ꯁꯤꯒꯤ ꯏꯆꯥꯅꯨꯄꯤꯁꯦ ꯈ꯭ꯋꯥꯏꯗꯒꯤ ꯏꯍꯥꯟ ꯍꯥꯟꯅ ꯐꯪꯖꯕ꯫ ꯀꯅꯥꯅ ꯐꯪꯖꯕ? ꯏꯔꯦꯁꯤ ꯑꯩꯈꯣꯏ ꯕꯥ ꯃꯥꯟꯒꯦ ꯇꯧꯋꯤꯅꯦ꯫ ꯏꯆꯟꯅꯨꯄꯤꯒꯤ ꯂꯋꯥꯏꯁꯤꯗꯤ꯫ ꯑꯩ ꯂꯋꯥꯏ ꯁꯥꯠꯅ ꯀꯥꯞꯄꯛꯀꯗꯕꯅꯦꯕ꯫ ꯑꯩꯅ ꯁꯔꯄ꯭ꯔꯥꯏꯖ ꯄꯤꯔꯤꯗ ꯄꯤꯔꯒꯦ ꯂꯥꯛꯑꯣ꯫ ꯃꯅꯥꯇꯣꯟꯁꯤꯒ ꯑꯩ ꯍꯦꯛ ꯃꯥꯜꯂꯁꯨ ꯅꯥꯇꯣꯟꯅꯦꯅ꯫ ꯋꯥ꯫ Hello guys, welcome back to my channel. ꯃꯌꯥꯝ, ꯉꯁꯤ ꯚꯤꯗꯤꯑꯣꯁꯤꯗꯤ ꯃꯌꯥꯝ, ꯉꯁꯤꯒꯤ ꯚꯤꯗꯤꯑꯣꯁꯦ ꯆꯦꯕꯦꯝ, ꯑꯕꯦꯝꯁ ꯕ꯭ꯂꯣꯛꯀꯤ ꯆꯦꯕꯦꯝ ꯑꯩꯈꯣꯏꯗ ꯂꯥꯛꯄꯒꯤ ꯕ꯭ꯂꯣꯛ ꯑꯣꯏꯗꯣꯏꯅꯦ꯫ ꯑꯗꯣ ꯑꯩꯁꯦ ꯉꯁꯥꯏꯗꯤ ꯈꯤꯇꯪ ꯊꯕꯛ ꯆꯤꯜꯂꯨꯔꯦꯕꯀꯣ, ꯑꯗꯣ ꯑꯩ ꯀꯥ ꯅꯨꯡꯁꯨ ꯐꯖꯅ ꯆꯥꯏꯔꯤ꯫ ꯑꯗꯣ ꯀꯥ ꯆꯥꯏꯔꯤꯉꯩꯗ ꯆꯦꯕꯦꯝ ꯑꯩꯈꯣꯏꯗ ꯂꯥꯛꯁꯜꯂꯦ꯫ ꯑꯗꯨꯅ ꯑꯁꯣꯝ ꯀꯥꯗ ꯊꯝꯈ꯭ꯔꯦ ꯆꯦꯕꯦꯝ ꯈꯣꯏꯗꯣ, ꯉꯥꯏꯍꯥꯛ ꯂꯩꯔ ꯎꯠꯂꯛꯀꯦ꯫ ꯑꯗꯣ ꯑꯩ ꯃꯌꯥꯝ ꯀꯥꯁꯦ ꯁꯨꯃꯥꯏꯅ ꯆꯥꯏꯔꯦ, ꯑꯩ ꯍꯧꯖꯤꯛꯇ ꯍꯜꯂꯛꯄꯗ ꯉꯥꯏꯔꯤꯕꯀꯣ꯫ ꯑꯗꯣ ꯀꯥꯁꯦ ꯁꯨꯃꯥꯏꯅ ꯆꯥꯏꯕꯤꯔꯦ꯫ ꯑꯩ ꯐꯠ ꯐꯠ ꯂꯣꯏꯁꯤꯜꯂꯛꯑꯒꯦ꯫ ꯑꯗꯩ ꯇꯤꯜꯍꯧ ꯆꯅꯝ ꯀꯩꯀꯥ ꯁꯦꯝꯗꯣꯏꯅꯦꯕꯀꯣ꯫ ꯉꯁꯤꯁꯦ ꯆꯦꯕꯦꯝ ꯂꯥꯛꯄꯒꯤ ꯉꯥꯅꯨ ꯊꯣꯡꯒꯗꯣꯏꯅꯦꯕꯀꯣ꯫ ꯃꯌꯥꯝ ꯑꯩꯈꯣꯏ ꯕꯥꯗꯣ ꯆꯪꯈꯤꯗꯣꯔꯦꯕꯀꯣ꯫ ꯑꯗꯨꯒꯤ ꯆꯦꯕꯦꯝꯒ ꯇꯧꯔꯒ ꯆꯦꯂꯦꯟꯖ ꯚꯤꯗꯤꯑꯣ ꯑꯝꯇ ꯅꯝꯍꯧꯒꯦ ꯇꯧꯕꯅꯦꯕꯀꯣ꯫ ꯑꯗꯨꯒꯤꯅꯦ꯫ ꯑꯗꯣ ꯃꯌꯥꯝ ꯑꯗꯨꯝ ꯃꯊꯪ ꯃꯊꯪ ꯅꯝꯖꯔꯛꯀꯦ꯫ ꯆꯦꯕꯦꯝ ꯈꯣꯏꯗꯤ ꯑꯁꯣꯝꯗ ꯑꯩꯈꯣꯏ ꯃꯥ ꯈꯣꯏꯒ ꯑꯁꯣꯝ ꯀꯥꯗ ꯂꯩꯌꯦꯕꯀꯣ꯫ ꯑꯗꯣ ꯑꯩ ꯀꯥ ꯆꯥꯏꯔꯤ ꯃꯌꯥꯝꯁꯤ ꯃꯌꯥꯝ ꯑꯝꯇ ꯂꯣꯏꯁꯤꯜꯂꯛꯀꯦ꯫ ꯃꯈꯥ ꯇꯥꯔꯁꯤ ꯃꯌꯥꯝ꯫ ꯃꯌꯥꯝ ꯑꯩꯈꯣꯏ ꯕꯥ ꯆꯠꯈꯤꯗꯣꯔꯦꯗꯅ, ꯑꯗꯨꯒꯤ ꯑꯩꯈꯣꯏ ꯕꯥꯗ ꯁꯔꯄ꯭ꯔꯥꯏꯖ ꯇꯧꯒꯦ ꯇꯧꯕꯅꯦꯕꯀꯣ꯫ ꯑꯗꯣ ꯑꯩꯗꯣ ꯊꯕꯛ ꯀꯥ ꯂꯣꯏꯁꯤꯜꯂꯤꯉꯩꯗ ꯁꯤꯜꯀꯤꯗ ꯒꯤꯐ ꯄꯦꯛ ꯇꯧꯍꯟꯒꯦ ꯇꯧꯕꯅꯦ꯫ ꯁꯤꯜꯀꯤꯅ ꯒꯤꯐ ꯄꯦꯛ ꯀꯟꯅ ꯇꯧꯔꯤ꯫ ꯑꯗꯣ ꯋꯥꯁꯦ ꯌꯥꯝ ꯀꯟꯅ ꯉꯥꯡꯕ ꯌꯥꯗꯦ ꯃꯌꯥꯝ, ꯑꯩꯈꯣꯏ ꯕꯥ ꯇꯥꯈꯤꯅꯤꯕꯀꯣ꯫ ꯑꯗꯣ ꯁꯨꯃꯥꯏꯅ ꯇꯧꯔꯦ꯫ ꯃꯌꯥꯝ ꯐꯃꯨꯡꯒꯤꯗꯤ ꯂꯣꯏꯁꯤꯟꯕ ꯂꯣꯏꯔꯦ, ꯐꯃꯨꯡꯒꯤ ꯁꯥꯏꯠ ꯂꯣꯏꯔꯦ꯫ ꯑꯗꯣ ꯑꯁꯣꯝ ꯅꯥꯀꯟꯗꯤ ꯌꯥꯝ ꯃꯣꯠꯂꯤ, ꯃꯣꯠꯂꯤ꯫ ꯑꯩ ꯍꯟꯗꯛꯃꯛꯇꯣ ꯃꯌꯥꯝ ꯅꯨꯡꯇꯤꯒꯤ ꯍꯣꯁꯄꯤꯇꯥꯜ ꯆꯠꯄꯒ ꯑꯗꯩꯗꯤ ꯑꯗꯨꯃꯥꯏꯅ ꯇꯧꯕꯗ ꯑꯩ ꯀꯥꯒꯁꯦ ꯄꯥꯛ ꯂꯣꯏꯁꯤꯟꯕ ꯁꯪꯗ꯭ꯔꯦꯕꯀꯣ꯫ ꯑꯗꯣ ꯉꯁꯤꯗꯤ ꯀꯥꯁꯦ ꯁꯨꯃꯥꯏꯅ ꯆꯥꯏꯔꯤ ꯃꯌꯥꯝ꯫ ꯁꯨꯃꯥꯏꯅ ꯂꯣꯏ ꯆꯥꯏꯔꯒ ꯂꯩꯔꯤ꯫ ꯑꯩ ꯍꯧꯖꯤꯛ ꯋꯥꯏ ꯁꯤꯠꯆꯟꯒꯦ ꯇꯧꯕꯅꯦ, ꯑꯗꯨꯒꯤꯅꯦ꯫ ꯆꯥꯔꯒ ꯂꯩꯔꯦ꯫ ꯑꯗꯨ ꯁꯤ ꯑꯝꯇ ꯂꯣꯏꯁꯤꯜꯂꯛꯀꯦ꯫ ꯁꯣꯝ ꯁꯥꯏꯠꯀꯤ ꯂꯩꯈ꯭ꯔꯦ, ꯁꯣꯝ ꯁꯥꯏꯠꯀꯤ ꯂꯣꯏꯈ꯭ꯔꯦ, ꯁꯣꯝ ꯁꯥꯏꯠꯀꯤ ꯋꯥꯠꯂꯤ, ꯁꯤꯈꯩꯁꯤ ꯋꯥꯠꯂꯤ, ꯁꯤꯈꯩꯁꯤ ꯋꯥꯠꯂꯤ, ꯁꯤꯈꯩꯁꯤ ꯑꯃꯨꯛ ꯂꯣꯏꯁꯤꯜꯂꯛꯀꯦ꯫ ꯑꯗꯨ ꯂꯣꯏꯔ ꯑꯃꯨꯛ ꯄꯨꯂꯞ ꯌꯦꯡꯃꯤꯟꯅꯔꯁꯤ꯫ ꯃꯌꯥꯝꯁꯤꯗ ꯆꯦ ꯕꯦꯝꯅ ꯉꯥꯏꯍꯥꯛ ꯃꯍꯥꯎ ꯇꯪꯅꯕ ꯑꯣꯏꯅ ꯆꯤꯂꯤ ꯆꯤꯛꯀꯟ, ꯅꯠꯇꯦ, ꯗꯛ ꯆꯤꯛꯀꯟ ꯁꯦꯝꯃꯦ꯫ ꯑꯗꯣ ꯑꯝꯇ ꯆꯥꯈꯤꯒꯦ꯫ ꯗꯛ ꯆꯤꯛꯀꯟ꯫ ꯑꯣ, ꯗꯛ ꯆꯤꯂꯤ ꯁꯦꯝꯃꯦ꯫ ꯗꯛ ꯆꯤꯂꯤ ꯁꯦꯝꯃꯦ, ꯑꯗꯣ ꯑꯝꯇ ꯆꯥꯈꯤꯒꯦ꯫ ꯗꯛ ꯆꯤꯂꯤ꯫ ꯑꯗꯨꯒ ꯎꯠꯂꯒꯦ꯫ ꯃꯌꯥꯝ, ꯑꯩꯅ ꯀꯥ ꯂꯣꯏꯁꯤꯟꯉꯥꯏꯗ ꯆꯦ ꯕꯦꯝꯗꯤ ꯐꯇꯥꯐꯠ ꯀꯩꯅꯣ ꯇꯧꯕ ꯂꯣꯏꯈꯔꯦ꯫ ꯏꯟꯁꯥꯡ ꯊꯣꯡꯕꯁꯨ ꯂꯣꯏꯈꯔꯦ꯫ ꯑꯗꯣ ꯆꯥꯛꯈꯨꯝꯗ ꯏꯟꯁꯥꯡ ꯊꯣꯡꯕ ꯀꯩꯀꯥ ꯎꯠꯀꯦ ꯇꯧꯕꯅꯦ, ꯑꯗꯣ ꯂꯣꯏ ꯂꯩꯔꯝꯃꯦ ꯑꯩꯅ ꯀꯥ ꯂꯣꯏꯁꯤꯜꯂꯤꯉꯩꯗ꯫ ꯑꯗꯣ ꯃꯥ ꯉꯥꯏꯍꯥꯛ ꯄꯣꯊꯥꯔꯤ꯫ ꯑꯗꯨꯒ ꯃꯌꯥꯝ, ꯃꯌꯥꯝꯗꯣ ꯂꯣꯏꯔꯦ꯫ ꯑꯩꯈꯣꯏ ꯕꯥꯒꯤꯗꯣ ꯒꯤꯐ ꯄꯦꯛ ꯇꯧꯕꯗꯤ ꯂꯣꯏꯔꯦ꯫ ꯑꯗꯣ ꯉꯥꯏꯍꯥꯛ ꯂꯩꯔꯒ ꯄꯤꯔꯁꯦ꯫ ꯃꯌꯥꯝ, ꯑꯩ ꯍꯧꯖꯤꯛꯇ ꯀꯥ ꯂꯣꯏꯁꯤꯟꯕ ꯂꯣꯏꯔꯦ꯫ ꯏꯔꯦꯟꯁꯨ ꯍꯧꯒꯠꯂꯦ꯫ ꯏꯔꯦꯟꯁꯦ ꯉꯁꯥꯏꯗꯩ ꯇꯨꯝꯃꯨꯕꯅꯦ꯫ ꯏꯔꯦꯟ! ꯏꯔꯦꯟ! ꯇꯧ꯫ ꯇꯧ꯫ ꯑꯩ ꯇꯧ꯫ ꯃꯌꯥꯝ, ꯑꯩ ꯀꯥ ꯂꯣꯏꯁꯤꯟꯕ ꯂꯣꯏꯔꯦ꯫ ꯁꯨꯃꯥꯏꯅ ꯃꯐꯝ ꯆꯥꯅ ꯆꯥꯅ ꯂꯣꯏꯁꯤꯟꯕ ꯂꯣꯏꯔꯦ꯫ ꯁꯤ ꯇꯦꯕꯜꯁꯦ ꯆꯥꯏꯕ ꯅꯠꯇꯦꯀꯣ ꯃꯌꯥꯝ, ꯄꯣꯠ ꯆꯩ ꯃꯌꯥꯝꯗꯣ ꯇꯦꯕꯜ ꯃꯊꯛꯇꯨꯗ ꯊꯝꯕꯒꯤꯅꯦ꯫ ꯑꯗꯨꯒ ꯃꯈꯥꯗꯁꯨ ꯁꯨꯃꯥꯏꯅ ꯂꯩꯔꯦ꯫ ꯂꯣꯏꯅ ꯋꯥꯏ ꯁꯤꯠꯄ ꯂꯣꯏꯔꯦ, ꯋꯥꯏ ꯇꯩꯕ ꯂꯣꯏꯔꯦ꯫ ꯁꯤꯗ ꯑꯩꯈꯣꯏ ꯖꯤꯍꯨ ꯂꯩꯔꯦ꯫ ꯑꯩꯈꯣꯏ ꯖꯤꯍꯨ ꯀꯦꯕ ꯂꯥꯛꯑꯦ꯫ ꯑꯩꯈꯣꯏ ꯖꯤꯍꯨ, ꯖꯤꯍꯨ꯫ ꯃꯥꯁꯦꯀꯣ, ꯑꯩꯈꯣꯏ ꯖꯤꯍꯨꯁꯦ ꯍꯥꯏꯅ ꯈꯣꯡꯅ ꯍꯥꯏꯅ ꯅꯥꯟꯕꯤꯌꯣꯌꯦ ꯃꯥꯁꯦ꯫ ꯖꯤꯍꯨ, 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 ꯖꯤꯍꯨ꯫ ꯁꯤꯜꯀꯤꯁꯦ ꯏꯔꯦꯟꯁꯦ ꯃꯌꯥꯏꯗ ꯊꯝꯃꯨꯁꯦ ꯑꯝꯇ꯫ ꯆꯥꯏꯗꯨꯅ ꯃꯌꯥꯝ ꯏꯔꯦꯟ ꯁꯥꯟꯅꯐꯝ ꯈꯪꯉꯣꯏ꯫ ꯏꯔꯦꯟ, ꯂꯥ, ꯏꯔꯦꯟ ꯂꯥ꯫ ꯀꯞꯈ꯭ꯔꯦ꯫ ꯏꯔꯦꯟ, ꯂꯥ, ꯂꯥ, ꯂꯥ꯫ ꯂꯥ, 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 ꯂꯥ꯫ ꯂꯥꯛꯑꯣ, ꯂꯥꯛꯑꯣ, ꯏꯔꯦꯟ, ꯂꯥꯛꯑꯣ, ꯏꯔꯦꯟ, ꯂꯥꯛꯑꯣ꯫ ꯏꯔꯦꯟ꯫ ꯍꯣꯏ ꯕꯥ, ꯀꯅꯥ? ꯂꯥꯛꯑꯣꯅꯦ, ꯂꯥꯛꯑꯣꯅꯦ꯫ ꯆꯠꯄ ꯍꯩꯔꯝꯅꯤꯀꯣ ꯃꯌꯥꯝꯁꯦ꯫ ꯆꯠꯄ ꯍꯩꯔꯝꯅꯤ꯫ ꯏꯔꯦꯟ꯫ ꯑꯣ, ꯂꯥꯛꯑꯣ, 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 ꯂꯥꯛꯑꯣ꯫ ꯂꯥꯛꯑꯣ, ꯂꯥꯛꯑꯣ, ꯏꯔꯦꯟ, ꯂꯥꯛꯑꯣ꯫ ꯑꯗꯨꯗꯤ ꯃꯌꯥꯝ, ꯑꯩꯈꯣꯏ ꯕꯥꯒꯤ ꯁꯔꯄ꯭ꯔꯥꯏꯖꯀꯤꯗꯣ ꯑꯃꯨꯛ ꯇꯧꯔꯁꯦ꯫ ꯑꯣ ꯕꯥ, ꯑꯩꯅ ꯁꯔꯄ꯭ꯔꯥꯏꯖ ꯄꯤꯗ꯭ꯔꯤꯗ ꯄꯤꯔꯒꯦ ꯂꯥꯛꯑꯣ꯫ ꯍꯔꯥꯎꯗꯣꯏꯔꯥ ꯍꯔꯥꯎꯔꯣꯏꯗꯣꯏꯔꯥ ꯃꯌꯥꯝꯒꯤ ꯔꯤꯌꯦꯛꯁꯟ ꯌꯦꯡꯃꯤꯟꯅꯔꯁꯦ꯫ ꯄꯤꯔꯒꯦ꯫ ꯃꯤ ꯁꯂꯝ꯫ ꯃꯅꯥꯇꯣꯟꯁꯤꯒ ꯑꯩ ꯍꯦꯛ ꯃꯥꯜꯂꯁꯨ ꯅꯥꯇꯣꯟꯅꯦꯅ꯫ ꯇꯦꯟ ꯇꯦꯟ꯫ ꯍꯥꯡꯇꯣꯛꯑꯒꯦ꯫ ꯍꯥꯡꯇꯣꯛꯑꯣ ꯌꯥꯔꯦ꯫ ꯀꯗꯥꯏ? ꯁꯤꯔꯣ? ꯀꯩ ꯑꯣꯏꯔꯝꯗꯧ ꯃꯥꯜꯂꯦ? ꯈꯪꯗꯦ, ꯅꯪ ꯕꯣꯛꯁ ꯌꯥꯝ ꯆꯥꯎꯏꯗ꯫ ꯁꯤ ꯀꯃꯥꯏꯅ ꯄꯨꯗꯣꯏꯅꯣ ꯇꯧꯔꯤꯁꯤꯕꯣ? ꯑꯦꯗꯒꯥꯔꯣ ꯍꯥꯏꯕ? ꯁꯤ ꯀꯩꯗꯧꯗꯣꯏꯅꯣ ꯁꯤꯕꯣ? ꯑꯗꯨꯗꯨꯔꯣ? ꯁꯤ ꯌꯦꯔꯨꯝ ꯌꯥꯝ ꯌꯦꯛꯏꯗ꯫ ꯌꯦꯔꯨꯝ꯫ ꯌꯦꯔꯨꯝ ꯌꯥꯝ ꯌꯦꯛꯏ꯫ ꯑꯣ, ꯑꯦꯒ ꯕꯣꯏꯂꯔ ꯊꯥꯔꯦ꯫ ꯅꯪꯁꯤꯁꯦ ꯑꯒꯥꯔꯣꯒꯤꯅꯦꯀꯣ, ꯌꯦꯔꯨꯝ ꯐꯨꯠꯅꯕꯅꯦꯕ꯫ ꯌꯦꯔꯨꯝꯁꯦ ꯑꯗꯨꯝ ꯍꯥꯡꯗꯣꯛꯑꯀꯥꯟꯗ ꯍꯥꯏꯔꯒꯦꯕꯀꯣ, ꯅꯪ ꯌꯥꯗꯅꯕ꯫ ꯅꯪꯗꯤ ꯀꯩꯅꯣꯗ ꯀꯩꯗꯧꯏꯗꯅ, ꯍꯥꯏꯕꯗꯤ ꯍꯣꯁꯇꯦꯜꯗ ꯆꯥꯛ ꯆꯥꯏꯗꯅ꯫ ꯃꯌꯥꯝ ꯑꯩꯈꯣꯏ ꯕꯥꯗꯤ JNVꯗ ꯑꯣꯖꯥ ꯑꯣꯏꯗꯅ꯫ ꯑꯩ ꯑꯗꯨꯝ ꯍꯥꯟꯅ ꯆꯥꯔꯕꯅꯦ, ꯑꯗꯣ ꯑꯩꯈꯣꯏ ꯕꯥꯗꯤ ꯀꯩꯅꯣꯗ ꯑꯗꯨꯝ ꯍꯣꯁꯇꯦꯜꯒꯤ ꯆꯥꯛ ꯑꯗꯨꯝ ꯆꯥꯏꯕ꯫ ꯑꯗꯣ ꯑꯩꯈꯣꯏ ꯕꯥꯗꯤ ꯑꯦꯛꯁꯔꯁꯥꯏꯁ ꯇꯧꯋꯦꯕꯀꯣ, ꯑꯗꯨꯅ ꯃꯥꯏ ꯗꯥꯏꯠꯇꯣ ꯐꯨꯠꯄ ꯈꯣꯠꯄꯗꯣ ꯌꯥꯝꯅ ꯍꯥꯏꯗꯤ ꯒ꯭ꯌꯥꯁ ꯅꯨꯡ ꯇꯧꯔꯒ ꯂꯩꯇꯕꯅꯤꯅꯅꯦ, ꯏꯂꯦꯛꯇ꯭ꯔꯤꯛꯇꯅꯦ ꯊꯤꯡꯖꯤꯜꯂꯦꯗꯅ, ꯑꯗꯨꯒꯅꯦ ꯅꯪ ꯌꯦꯔꯨꯝꯗꯣ ꯐꯨꯠꯇꯣꯏꯅꯦꯕ, ꯈꯪꯕ꯭ꯔꯥ? ꯑꯗꯨꯅ ꯀꯃꯥꯏꯅ ꯍꯥꯡꯗꯣꯛꯑ ꯌꯦꯡꯉꯒꯦ, ꯑꯗꯨ ꯇꯥꯛꯂꯛꯀꯦꯀꯣ ꯑꯩ꯫ ꯍꯔꯥꯎꯕ꯭ꯔꯥ ꯍꯔꯥꯎꯗꯕ꯭ꯔꯥ ꯍꯥꯏꯔꯛꯑꯣ꯫ ꯑꯁ, ꯁꯨꯏꯗꯣ ꯑꯗꯨꯗꯤ ꯀꯩꯅꯣ? I am very happy. ꯑꯥꯗꯗꯤ ꯌꯦꯔꯨꯝꯗꯣ ꯑꯩꯅ ꯑꯦꯅꯤ ꯇꯥꯏꯝ ꯐꯨꯠꯄ ꯌꯥꯔꯦꯗꯅ, ꯃꯩ ꯆꯥꯡ ꯑꯗꯨꯒꯅꯦ, ꯅꯥꯏꯗꯦꯅ꯫ ꯁꯤꯒꯤ ꯈ꯭ꯋꯥꯏ ꯅꯨꯡꯉꯥꯏꯕ ꯑꯃꯅꯦ, ꯅꯪ ꯁꯤꯁꯦ ꯌꯦꯔꯨꯝꯁꯦ ꯐꯨꯠꯂꯒ ꯁꯪꯗ꯭ꯔꯁꯨ ꯌꯥꯔꯦꯕ꯫ ꯃꯁꯥ ꯃꯨꯜꯂꯦꯅ, ꯃꯁꯥ ꯃꯊꯟꯇ ꯑꯗꯨꯝ ꯑꯣꯇꯣ ꯀꯠꯂ? ꯑꯣꯇꯣ ꯀꯠꯅꯦꯕ꯫ ꯑꯣ꯫ ꯑꯗꯨ ꯇꯥꯔꯗꯤ ꯅꯪꯅ ꯌꯦꯔꯨꯝꯗꯣ ꯐꯨꯠꯂꯤꯉꯩꯗ ꯑꯗꯨꯝ ꯀꯩꯅꯣ ꯇꯧꯔꯁꯨ ꯌꯥꯏ, ꯑꯇꯩ ꯑꯇꯩ ꯊꯕꯛ ꯇꯧꯔꯁꯨ ꯌꯥꯔꯦꯕꯀꯣ ꯁꯤꯁꯦ꯫ ꯑꯣ, ꯁꯤꯁꯦ ꯐꯕꯩ ꯆꯥꯡꯗꯀꯣ, 2 ꯌꯔꯁ ꯋꯥꯔꯦꯟꯇꯤꯅꯦꯕ꯫ ꯑꯗꯨꯒ 500 ꯋꯥꯠꯁꯨ ꯑꯣꯏꯗꯣꯏꯕ꯫ ꯁꯤꯁꯦ ꯑꯒꯥꯔꯣꯒꯤꯅꯦꯕꯀꯣ, ꯃꯥꯒꯤ ꯃꯦꯁꯤꯟꯁꯦ꯫ ꯑꯗꯣ ꯁꯤꯁꯦ ꯁ꯭ꯇꯦꯟꯂꯦꯁ ꯁ꯭ꯇꯤꯜꯅꯦꯕꯀꯣ, ꯍꯥꯏꯗꯤ ꯁ꯭ꯇꯤꯜꯒꯤꯅꯦꯕꯀꯣ, ꯃꯥꯏ ꯕꯣꯗꯤꯁꯦ ꯁ꯭ꯇꯤꯜꯒꯤ ꯕꯣꯗꯤꯅꯦꯕꯀꯣ꯫ ꯑꯦꯒ ꯕꯣꯏꯜ ꯇꯧꯕꯒꯤ ꯇ꯭ꯔꯦꯁꯦ ꯅꯤꯄꯥꯟꯅꯦꯕ ꯄꯤꯔꯤꯁꯦ꯫ ꯑꯗꯨꯗꯒꯤꯅꯦ, ꯅꯪꯅ ꯀꯩꯒꯨꯝꯕꯅꯦ, ꯑꯁ, ꯑꯦꯒ ꯕꯣꯏꯜ ꯆꯥꯔꯒ ꯀꯩꯅꯣ ꯇꯧꯗ꯭ꯔꯦ, ꯑꯗꯨꯝ ꯕꯣꯏꯜꯇ ꯆꯥꯕꯗ ꯅꯨꯡꯉꯥꯏꯇ꯭ꯔꯦ, ꯕꯣꯔꯤꯡ ꯆꯨꯔꯦ ꯍꯥꯏꯇꯥꯔꯁꯨꯅꯦ, ꯁꯤꯅꯅꯦꯀꯣ, ꯃꯥꯒꯤꯅꯦ, ꯄꯥꯎꯆ ꯕꯥꯎꯜꯅꯦꯕꯀꯣ, ꯁꯤꯁꯤꯅꯅꯦ, ꯌꯦꯔꯨꯝꯁꯦ ꯊꯨꯒꯥꯏꯔꯦꯅ, ꯑꯗꯨꯒ ꯍꯧꯗꯣꯏꯅꯦꯕ꯫ ꯑꯗꯣ ꯑꯩ ꯍꯧꯖꯤꯛ ꯑꯗꯨꯝ ꯐꯖꯅ ꯇꯥꯛꯂꯛꯀꯦꯕꯀꯣ, ꯅꯪ ꯑꯥ ꯆꯠꯄꯗ ꯀꯩꯅꯣ ꯈꯪꯅꯕ꯫ ꯏꯁꯤꯡ ꯑꯣꯟꯕ ꯆꯥꯡꯁꯦ ꯁꯤꯗ ꯑꯣꯟꯒꯗꯕ꯫ ꯁꯤꯗ ꯑꯣꯟꯕꯁꯦ ML ꯀꯌꯥ ꯐꯥꯎ? MLꯁꯦ ꯅꯪꯅ ꯌꯦꯔꯨꯝꯁꯦ ꯌꯥꯝ ꯃꯨꯟꯅꯅꯤꯡꯉꯦ ꯍꯥꯏ ꯇꯥꯔꯗꯤ, MLꯁꯦ ꯑꯗꯨꯝ ꯃꯊꯛ ꯑꯗꯨꯝ 140 ꯐꯥꯎ ꯌꯥꯏꯑꯕꯀꯣ꯫ ꯑꯗꯨꯒ ꯅꯪꯅ ꯍꯥꯐ ꯕꯣꯏꯜꯇꯪ ꯑꯣꯏꯍꯟꯅꯤꯡꯉꯦ, ꯌꯥꯝ ꯃꯨꯟꯍꯟꯅꯤꯡꯗꯦ ꯍꯥꯏ ꯇꯥꯔꯁꯨꯅꯦ, ꯁꯤꯗ ꯆꯦꯗ ꯄꯤꯔꯤꯁꯦ, ꯁꯤꯗ ꯆꯦꯗ ꯑꯗꯨꯝ ꯌꯦꯡꯉꯣꯕꯀꯣ, ꯅꯪꯅ ꯇꯧꯅꯤꯡꯕꯩ ꯆꯥꯡꯗꯣ꯫ ꯑꯗꯣ ꯄꯣꯠꯁꯦ ꯂꯤꯡꯗ꯭ꯔꯣ? ꯂꯤꯡꯗ꯭ꯔꯣ ꯄꯣꯠ ꯁꯥꯟꯅ? ꯀꯟꯗꯣ ꯄꯥꯏꯌꯨꯅꯦ꯫ ꯍꯧꯅ ꯍꯧꯅ ꯂꯥꯎꯗꯕꯅꯦ ꯌꯦꯡꯉꯨ꯫ ꯂꯤꯡꯗ꯭ꯔꯥ? ꯑꯩꯈꯣꯏꯒꯤ ꯃꯤꯖꯔ ꯇꯧꯅꯕꯅꯤꯅ꯫ ꯑꯗꯨꯒꯅꯦ ꯁꯤꯗ ꯌꯦꯡꯉꯨ꯫ ꯄꯤꯟ ꯑꯃ ꯊꯤꯟꯅꯕ ꯄꯤꯟ ꯑꯃ ꯄꯤꯔꯤꯁꯦ꯫ ꯁꯤꯁꯦ ꯌꯥꯝ ꯃꯔꯨ ꯑꯣꯏꯕ ꯊꯧꯗꯥꯡ ꯂꯧꯋꯦꯕ ꯁꯤꯒꯤ ꯄꯤꯟꯁꯤꯅ꯫ ꯑꯗꯨꯗꯤ ꯃꯌꯥꯝ ꯑꯩꯈꯣꯏ ꯕꯥꯗ ꯇꯥꯛꯂꯛꯀꯦ ꯍꯥꯏꯐꯦꯠ꯫ ꯏꯁꯤꯡꯁꯦ ꯑꯣꯜꯂꯅꯤꯅ꯫ ꯁꯤꯗ ꯍꯩꯖꯤꯟꯕꯤꯔꯣ꯫ ꯁꯨꯃꯥꯏꯅ ꯏꯁꯤꯡꯁꯦ ꯍꯩꯖꯤꯜꯂꯣ꯫ ꯑꯗꯨꯒ ꯁꯨꯃꯥꯏꯅ ꯍꯥꯞꯄꯅꯤꯀꯣ ꯃꯥꯏ ꯄꯣꯠꯁꯦ꯫ ꯁꯤ ꯌꯦꯔꯨꯝꯁꯦ ꯁꯨꯃꯥꯏꯅ ꯍꯥꯞꯇꯣꯏꯅꯦꯕꯀꯣ꯫ ꯑꯩꯅ ꯉꯁꯥꯏ ꯄꯤꯟꯗꯣ ꯌꯥꯝꯅ ꯊꯧꯗꯥꯡ ꯑꯃ ꯂꯧꯔꯦ ꯍꯥꯏꯗ꯭ꯔꯥ ꯄꯤꯟꯁꯤꯅ? ꯁꯤꯒꯤ ꯃꯌꯥꯝ ꯇꯨ ꯁꯤꯗ ꯂꯩꯕ ꯄꯤꯟꯁꯦ, ꯁꯤꯅꯅꯦ ꯑꯃꯨꯛꯇꯪ ꯍꯣꯜꯍꯜꯂꯣꯕ, ꯍꯥꯏꯗꯤꯅꯦ, ꯁꯨꯃꯥꯏꯅ ꯀꯨꯞꯁꯜꯂꯛꯄ ꯀꯥꯟꯗꯅꯦ, ꯍꯥꯏꯗꯤ ꯃꯈꯣꯟꯗꯣ ꯄꯣꯛ ꯄꯣꯛ ꯇꯧꯗꯅꯕꯅꯦ, ꯍꯥꯏꯐꯦꯠꯇꯪ ꯁꯨꯃꯥꯏꯅ ꯍꯣꯟꯕꯤꯔꯝꯃꯣꯕ꯫ ꯂꯥꯏꯗ꯭ꯔꯥ? ꯁꯨꯃꯥꯏꯅ꯫ ꯃꯌꯥꯝ ꯇꯨ ꯍꯣꯍꯜꯂꯦꯀꯣ ꯁꯨꯃꯥꯏꯅ꯫ ꯍꯣꯟꯖꯟꯕꯤꯔꯅꯤ꯫ ꯄꯨꯡꯁꯤꯡꯗꯤ? ꯄꯨꯡꯁꯤꯡꯗꯤꯅꯦ, ꯃꯨꯜꯂꯀꯥꯟꯗ ꯃꯨꯠꯊꯠꯈ꯭ꯔꯦ, ꯃꯥꯅ ꯃꯁꯥꯅ ꯃꯨꯠꯆꯈ꯭ꯔꯅꯤ꯫ ꯑꯣ꯫ ꯑꯗꯨꯝꯅꯦ ꯃꯌꯥꯝ ꯀꯣ, ꯌꯥꯝ ꯊꯨꯅ ꯃꯨꯟꯕꯅꯦ, ꯃꯤꯅꯤꯠ 5ꯗ ꯃꯨꯟꯕꯅꯦꯕ ꯁꯤꯁꯦ꯫ ꯁꯤ ꯑꯣꯟ ꯇꯧꯐꯝꯁꯦ꯫ ꯍꯥꯏꯅ ꯑꯣꯟ ꯇꯧꯔꯅꯤꯕ꯫ ꯑꯗꯨ ꯃꯌꯥꯝ ꯁꯨꯃꯥꯏꯅ ꯁꯧꯗꯣꯏꯅꯦꯕ꯫ ꯄꯣꯠ ꯇꯨ ꯃꯨꯜꯂꯦꯀꯣ꯫ ꯁꯨꯃꯥꯏꯅ ꯅꯪ ꯑꯥꯗ ꯂꯩꯕ ꯀꯥꯟꯗꯁꯨꯀꯣ, ꯃꯁꯥꯗ ꯑꯗꯨꯝ ꯃꯨꯟꯖꯔꯛꯀꯅꯤꯕ꯫ ꯁꯨꯃꯥꯏꯅ ꯍꯥꯡꯗꯣꯛꯄꯤꯔꯣ꯫ ꯂꯧꯔꯣꯅꯦ꯫ ꯁꯤꯁꯤꯅꯅꯦ, ꯌꯦꯔꯨꯝ ꯍꯧꯗꯣꯏꯅꯦꯕ꯫ ꯑꯗꯣ ꯁꯤ ꯀꯃꯥꯏꯅ ꯍꯧꯗꯣꯏꯅꯣꯗꯣ ꯑꯩ ꯎꯠꯂꯛꯀꯦꯕꯀꯣ꯫ ꯍꯩꯔꯛꯑꯣ ꯁꯤꯗ꯫ ꯍꯥꯞꯄꯕ? ꯑꯗꯨꯒ ꯁꯤꯁꯦ ꯃꯊꯛꯁꯤꯗ ꯍꯥꯞꯇꯣꯏꯅꯦꯕꯀꯣ꯫ ꯑꯗꯨꯒ ꯅꯪꯗꯤ ꯊꯥꯎ ꯆꯥꯗꯕꯅꯤꯅꯀꯣ, ꯊꯥꯎ ꯌꯥꯎꯗ꯭ꯔꯁꯨ ꯌꯥꯏꯑꯕ, ꯀꯥꯁꯜꯂꯣꯏꯕ ꯃꯅꯨꯡꯗ꯫ ꯑꯣ꯫ ꯁꯤꯁꯦ ꯁꯨꯃꯥꯏꯅ ꯗꯥꯏꯔꯦꯛ ꯍꯥꯞꯀꯗꯧꯕ ꯁꯨꯃꯥꯏꯅ꯫ ꯒ꯭ꯌꯥꯟ ꯇꯥꯔꯦꯀꯣ? ꯊꯥꯎꯁꯦ ꯁꯨꯃꯥꯏꯅꯅꯦ꯫ ꯍꯣꯁꯇꯦꯜ ꯂꯩꯕꯩꯗꯤ ꯁꯤ ꯆꯞ ꯆꯥꯔꯕꯅꯤ꯫ ꯁꯨꯃꯥꯏꯅ ꯍꯥꯞꯄꯤꯔꯅꯤꯀꯣ꯫ ꯊꯨꯝꯁꯦ ꯁꯨꯃꯥꯏꯅ ꯈꯤꯇꯪ ꯃꯊꯛꯇ ꯍꯥꯞꯄꯤꯔꯅꯤꯅ, ꯇꯦꯁ ꯂꯩꯅꯕ ꯃꯣꯔꯣꯛꯁꯦ ꯁꯨꯃꯥꯏꯅ ꯍꯥꯞꯄ ꯌꯥꯏꯕ꯫ ꯆꯪꯈ꯭ꯔꯅꯤꯀꯣ ꯕꯥ? ꯁꯨꯃꯥꯏꯅ ꯑꯣꯟ ꯇꯧꯗꯣꯏꯕ꯫ ꯃꯌꯥꯝ ꯇꯨ ꯁꯤꯁꯨ ꯃꯨꯜꯂꯦꯕꯀꯣ꯫ ꯑꯗꯣ ꯍꯥꯡꯗꯣꯛꯑ ꯌꯦꯡꯃꯤꯟꯅꯔꯁꯦ꯫ ꯋꯥ꯫ ꯋꯥ꯫ ꯇꯨ꯫ ꯃꯨꯜꯂꯦ꯫ ꯇꯨ, ꯅꯩꯈꯥꯏꯔꯛꯀꯦ ꯌꯦꯡꯉꯨꯀꯣ꯫ ꯇꯨ, ꯃꯨꯜꯂꯦ ꯇꯨ꯫ ꯃꯨꯟꯗ꯭ꯔꯥ? ꯁꯤ, ꯁꯤ, ꯁꯤ꯫ ꯃꯨꯟꯗ꯭ꯔꯥ? ꯆꯥꯔꯁꯦ, ꯆꯥꯔꯣ꯫ ꯑꯩꯗꯤ ꯍꯤꯌꯥꯟ ꯆꯥꯒꯦ꯫ ꯑꯗꯣ ꯃꯌꯥꯝꯁꯨ ꯁꯤꯒꯤ ꯄꯣꯠꯁꯦ ꯄꯥꯝ ꯇꯥꯔꯗꯤꯀꯣ, ꯑꯩ ꯗꯦꯁꯀ꯭ꯔꯤꯞꯁꯟꯗ ꯂꯤꯡꯗꯣ ꯍꯥꯞꯆꯔꯝꯒꯦ꯫ ꯃꯌꯥꯝ ꯆꯪꯉꯒ ꯑꯗꯨꯝ ꯑꯦꯃꯥꯖꯣꯟꯗ ꯐꯪꯕꯅꯦꯕꯀꯣ, ꯑꯗꯨꯝ ꯂꯤꯡꯗꯣ ꯆꯪꯉꯒ ꯑꯗꯨꯝ ꯑꯣꯔꯗꯔ ꯇꯧꯁꯟꯕ ꯌꯥꯔꯅꯤ꯫ ꯃꯌꯥꯝꯅ ꯄꯥꯝ ꯇꯥꯔꯗꯤ ꯑꯩꯈꯣꯏꯒꯤ ꯑꯣꯏꯅꯗꯤ ꯌꯥꯝ ꯄꯥꯝꯖꯔꯦ꯫ ꯑꯣꯕ, ꯅꯪꯉꯣꯟꯗ ꯀꯥꯟꯅꯕ꯭ꯔꯥ ꯀꯥꯟꯅꯗꯕ꯭ꯔꯥ ꯑꯝꯇ ꯍꯥꯏꯔꯛꯑꯣꯁꯦ꯫ ꯌꯥꯝ ꯁꯥꯊꯤꯅ ꯀꯥꯟꯅꯈ꯭ꯔꯦ꯫ ꯇꯥꯏꯝꯁꯨ ꯂꯦꯁ ꯑꯣꯏꯅ ꯆꯪꯕ꯫ ꯑꯗꯩ ꯉꯥꯏꯅꯕꯒꯤ ꯃꯇꯝꯁꯨ ꯂꯩꯇ꯭ꯔꯦ꯫ ꯑꯗꯨꯝ ꯅꯪ ꯃꯁꯥꯅ ꯂꯣꯏꯁꯤꯟꯉꯩꯗ꯫ ꯑꯣꯇꯣꯃꯦꯇꯤꯀꯦꯂꯤ ꯃꯨꯟꯖꯔꯦ꯫ ꯃꯌꯥꯝ ꯄꯥꯝ ꯇꯥꯔꯗꯤ ꯑꯩ ꯗꯦꯁꯀ꯭ꯔꯤꯞꯁꯟꯗ ꯂꯤꯡꯗꯣ ꯍꯥꯞꯆꯔꯝꯃꯒꯦ, ꯃꯌꯥꯝ ꯆꯪꯉꯒ ꯆꯦꯛ ꯑꯥꯎꯠ ꯇꯧꯕꯤꯌꯣ꯫ ꯀꯧꯔꯣ꯫ ꯏꯔꯦꯟ! ꯃꯌꯥꯝ ꯃꯄꯨꯅ ꯏꯔꯦꯟ, ꯃꯥ ꯏꯔꯦꯟꯁꯤ ꯑꯩꯈꯣꯏ ꯕꯥ ꯃꯥꯟꯒꯦ ꯇꯧꯋꯤꯅꯦ꯫ ꯗꯥꯗꯥ ꯆꯦ ꯁꯥꯎꯗꯦ꯫ ꯏꯔꯦꯟꯁꯦ ꯄꯨꯄꯨ ꯃꯥꯟꯒꯦ ꯇꯧꯋꯦ꯫ ꯃꯆꯨ, ꯃꯆꯨ, ꯃꯆꯨ꯫ ꯅꯠꯇꯤꯌꯦ, ꯑꯩꯈꯣꯏ ꯕꯥꯁꯦ ꯉꯁꯤꯗꯤ ꯌꯥꯝ ꯉꯧꯋꯦ꯫ ꯑꯩꯈꯣꯏ ꯕꯥꯁꯦ ꯉꯁꯤꯗꯤ ꯌꯥꯝ ꯉꯧꯋꯦ ꯍꯥꯏꯕ꯫ ꯏꯔꯦꯟꯒ ꯉꯧꯕ ꯈꯔꯒ ꯃꯥꯟꯅꯗ꯭ꯔꯣ ꯇꯧꯔꯦ ꯍꯥꯏꯕ꯫ ꯃꯆꯨꯅꯦ꯫ ꯏꯔꯦꯟ! ꯏꯔꯦꯟꯁꯦ ꯄꯨꯄꯨ ꯃꯥꯟꯒꯦ ꯇꯧꯋꯦ꯫ ꯏꯔꯦꯟ! ꯑꯣ! ꯏꯔꯦꯟ, ꯉꯥꯎꯔꯦ, ꯉꯥꯎꯔꯦ, ꯉꯥꯎꯔꯦ꯫ ꯉꯥꯎꯔꯦ, ꯉꯥꯎꯔꯦ, ꯉꯥꯎꯔꯦ꯫ ꯉꯥꯎꯔꯦ, ꯉꯥꯎꯔꯦ, ꯉꯥꯎꯔꯦ꯫ ꯃꯥ, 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 ꯀꯣꯛ ꯉꯥꯎꯔꯦ꯫ ꯁꯦ, ꯏꯔꯦꯟ! ꯃꯥ, ꯏꯔꯦꯟ! ꯃꯥ, ꯃꯥ꯫ ꯂꯩꯌꯣ꯫ ꯃꯁꯤ ꯀꯣꯛ ꯉꯥꯎꯔꯦ꯫ ꯄꯨꯄꯨ ꯀꯧ, ꯏꯔꯦꯟ, ꯄꯨꯄꯨ ꯀꯧ, ꯄꯨꯄꯨ꯫ ꯄꯨꯄꯨ ꯀꯧꯔꯁꯦ꯫ ꯄꯨꯄꯨ ꯀꯧ, ꯄꯨꯄꯨ꯫ ꯄꯨꯄꯨ ꯀꯧꯋꯣ꯫ ꯏꯁꯨ ꯆꯪꯈꯣꯟꯕꯤ꯫ ꯑꯣ, ꯀꯅꯥ ꯀꯧꯏꯕ? ꯂꯥꯎ, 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 ꯂꯥꯎ꯫ ꯂꯥꯎ, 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 ꯂꯥꯎ꯫ ꯀꯅꯥ ꯀꯧꯏꯕꯗꯨꯗꯤ? ꯂꯥꯎ, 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 ꯂꯥꯎ꯫ ꯃꯃꯥ ꯂꯥꯎ, ꯂꯥꯎ, ꯂꯥꯎ꯫ ꯁꯪꯒꯤꯇꯥ ꯂꯥꯎ, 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 ꯂꯥꯎ꯫ ꯏꯔꯦꯟ ꯑꯦꯂꯥꯏꯁ ꯆꯪꯈꯣꯟꯕꯤ꯫ ꯇꯥꯗꯤꯡ ꯃꯆꯨ ꯗꯤꯡ, ꯇꯥꯗꯤꯡ ꯗꯤꯡ꯫ ꯆꯪꯈꯣꯟꯕꯤ꯫ ꯇꯥꯗꯤꯡ ꯗꯤꯡ ꯇꯧꯔꯁꯦ꯫ ꯇꯥꯗꯤꯡ ꯗꯤꯡ, ꯇꯥꯗꯤꯡ ꯗꯤꯡ, ꯇꯥꯗꯤꯡ ꯗꯤꯡ, ꯇꯥꯗꯤꯡ ꯗꯤꯡ, ꯗꯤꯡ ꯗꯤꯡ, ꯇꯥꯗꯤꯡ ꯗꯤꯡ꯫ ꯑꯁ, ꯌꯥꯝ ꯍꯩꯔꯕꯅꯤꯗ꯫ ꯃꯆꯨꯅ ꯆꯪꯈꯣꯟꯕꯤ꯫ Happy birthday to, happy birthday to you. Happy birthday, happy birthday, happy birthday, ꯏꯔꯦꯟ꯫ ꯍꯦꯄꯤ ꯕꯥꯔꯗꯦ ꯇꯧꯏꯕ꯫ ꯏꯔꯦꯟꯗꯤ ꯕꯥꯔꯗꯦ ꯇꯧꯕꯁꯨ ꯍꯩꯕꯅꯦ꯫ ꯍꯦꯄꯤ ꯕꯥꯔꯗꯦ, ꯏꯔꯦꯟ꯫ ꯃꯌꯥꯝ, ꯑꯩꯈꯣꯏꯒꯤ ꯁꯤꯗ ꯂꯩꯔꯦ꯫ ꯑꯩꯈꯣꯏꯗ ꯁꯤꯗ ꯆꯦꯕꯦꯝꯅꯦ, ꯑꯩꯅꯦ, ꯑꯩꯈꯣꯏ ꯕꯥꯅꯦ, ꯑꯩꯈꯣꯏ ꯌꯨꯝꯒꯤ ꯁꯤꯗ ꯂꯩꯔꯦ꯫ ꯑꯗꯨꯒ ꯁꯥꯏꯠꯇ ꯑꯩꯈꯣꯏ ꯏꯆꯟꯅꯨꯕꯤ ꯈꯣꯏ ꯆꯥꯔꯛꯑꯅꯤ, ꯏꯆꯟꯅꯨꯕꯤ ꯈꯣꯏ, ꯁꯤꯜꯀꯤ ꯍꯣꯏ, ꯕꯣꯅꯦꯝ ꯈꯣꯏ ꯆꯥꯔꯛꯑꯅꯤ꯫ ꯑꯗꯣ ꯃꯌꯥꯝ, ꯑꯩꯈꯣꯏ ꯃꯥꯗꯤ ꯃꯌꯥ ꯁꯪ ꯆꯠꯈꯤꯕꯀꯣ, ꯑꯗꯨꯅ ꯑꯩꯈꯣꯏ ꯃꯥꯗꯤ ꯀꯣꯟꯅ ꯆꯥꯔꯅꯤ꯫ ꯁꯤꯜꯀꯤ ꯐꯝꯕꯤꯔꯣ꯫ ꯏꯆꯟꯅꯨꯄꯤꯒꯤ ꯂꯋꯥꯏꯁꯤꯗꯤ꯫ ꯑꯩ ꯂꯋꯥꯏ ꯁꯥꯠꯅ ꯀꯥꯞꯄꯛꯀꯗꯕꯅꯦꯕ꯫ ꯅꯪ ꯅꯝꯕꯤꯔꯔꯣꯏꯒꯦ꯫ ꯆꯦ ꯕꯦꯝꯗ ꯍꯥꯏ ꯇꯧꯔꯛꯑꯣꯁꯦ꯫ ꯍꯥꯏ꯫ ꯑꯩꯈꯣꯏꯁꯨ ꯆꯥꯅꯕ ꯁꯦꯝ ꯁꯥꯔꯦ꯫ ꯑꯩꯈꯣꯏ ꯆꯥꯅꯕ ꯁꯦꯝ ꯁꯥꯕ ꯂꯣꯏꯔꯦ꯫ ꯂꯩꯔꯁꯦ꯫ ꯎꯄꯝ ꯑꯝꯇ ꯐꯝꯃꯤꯟꯅꯧꯁꯦ꯫ ꯂꯩꯌꯨꯀꯣ꯫ ꯑꯁ, ꯃꯃꯥ ꯕꯕꯥ ꯆꯠꯀꯦ ꯍꯥꯏꯔꯦ꯫ ꯃꯆꯥꯅꯦ, ꯃꯁꯨꯅꯦ, ꯑꯩꯈꯣꯏ ꯕꯥ ꯂꯩꯔꯦ꯫ ꯑꯗꯣ ꯃꯌꯥꯝꯅ ꯆꯦ ꯕꯦꯝꯁꯦ ꯑꯩꯈꯣꯏ ꯏꯆꯤꯟ ꯏꯅꯥꯎ ꯄꯣꯛꯃꯤꯟꯅꯕ꯭ꯔꯥ ꯍꯥꯏꯕꯗꯣ, ꯑꯗꯣ ꯄꯣꯛꯃꯤꯟꯅꯕꯃꯛꯇꯤ ꯅꯠꯇꯦ꯫ ꯁꯦ, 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 ꯑꯩ ꯍꯥꯏꯒꯦ, ꯑꯩ ꯍꯥꯏꯒꯦ ꯁꯦ꯫ ꯁꯤꯒꯤ ꯏꯆꯥꯅꯨꯄꯤꯁꯦ ꯈ꯭ꯋꯥꯏꯗꯒꯤ ꯏꯍꯥꯟ ꯍꯥꯟꯅ ꯐꯪꯖꯕ꯫ ꯑꯗꯨꯅ ꯀꯅꯥꯅ ꯐꯪꯖꯕ? ꯏꯅꯥꯎꯄꯥꯒꯤ ꯃꯆꯥ ꯑꯣꯏꯖꯔꯁꯨ ꯑꯩꯒꯤ ꯏꯆꯥꯗꯧꯅ ꯑꯩꯅ ꯑꯩꯒꯤ ꯅꯪꯒꯟꯗ ꯆꯥꯎꯔꯛꯄꯅꯤ꯫ ꯑꯣ꯫ ꯑꯩꯅ ꯁꯦ ꯍꯦꯛ ꯃꯥꯅ ꯄꯣꯛꯄꯗꯒꯤ ꯉꯁꯤ ꯐꯥꯎ꯫ ꯑꯗꯨꯅ ꯏꯅꯥꯎꯄꯥ ꯄꯣꯛꯆꯩ ꯍꯥꯏꯕ ꯋꯥꯅꯦꯕ, ꯑꯩꯒꯤ ꯏꯆꯥ ꯑꯍꯟꯅꯦꯅ ꯑꯩ ꯈꯟꯖꯔꯤꯕꯅꯤ꯫ ꯑꯣ, ꯑꯣꯀꯦ꯫ ꯑꯗꯨꯅꯦ ꯃꯌꯥꯝ, ꯀꯖꯤꯟ ꯁꯤꯁꯇꯔꯅꯦ꯫ ꯑꯗꯣ ꯁꯨꯃꯥꯏꯅ ꯂꯩꯔꯦ꯫ ꯃꯌꯥꯝ ꯑꯩꯈꯣꯏꯅ ꯃꯣꯏ ꯍꯥꯟꯅ ꯆꯥꯛ ꯄꯤꯖꯔꯦꯕꯀꯣ, ꯍꯥꯏꯗꯤ ꯃꯣꯏꯅ ꯆꯥꯛ ꯆꯥꯕ ꯂꯣꯏꯔꯀꯥꯟꯗ ꯑꯩꯈꯣꯏ ꯇꯧꯔꯒꯦꯅ ꯑꯉꯥꯡ ꯂꯧꯕꯤꯅꯕ ꯂꯩꯇꯕꯒꯤ ꯑꯩꯈꯣꯏ ꯁꯤꯗ ꯉꯥꯏꯔ ꯂꯩꯔꯦ, ꯆꯥꯛꯅ ꯉꯥꯏ ꯂꯩꯔꯦ, ꯂꯥꯝꯕꯅꯁꯨ ꯂꯣꯏꯔꯦ꯫ ꯑꯗꯣ ꯃꯣꯏ ꯍꯥꯟꯅ ꯆꯥꯔꯤꯌꯦ, ꯉꯥꯏꯍꯥꯛ ꯉꯥꯏꯔꯒꯦ, ꯌꯦꯟ ꯁꯦꯟꯅꯔꯒ꯫ ꯏꯔꯦꯟ, ꯏꯔꯦꯟ꯫ ꯑꯣ, ꯍꯥꯏ꯫ ꯕꯥꯏ ꯇꯧꯔꯣ꯫ ꯕꯥꯏ ꯍꯥꯏꯌꯣ꯫ ꯏꯔꯦꯟ ꯆꯠꯈꯤꯗꯣꯔꯦ꯫ ꯕꯥꯏ ꯍꯥꯏꯌꯣ꯫ ꯑꯣ, ꯕꯥꯏ ꯕꯥꯏ, ꯕꯥꯏ ꯕꯥꯏ꯫ ꯏꯔꯦꯟ ꯌꯨꯝ ꯆꯠꯈꯤꯗꯣꯔꯦ꯫ ꯏꯔꯦꯟ ꯑꯃꯨꯛ ꯂꯥꯛꯎꯀꯣ꯫ ꯕꯥꯏ ꯇꯧꯔꯣ꯫ ꯏꯔꯦꯟ ꯕꯥꯏ ꯕꯥꯏ ꯇꯧꯔꯣ꯫ ꯕꯥꯏ ꯕꯥꯏ꯫ ꯕꯥꯏ ꯕꯥꯏ꯫ ꯕꯥꯏ ꯕꯥꯏ꯫ ꯃꯌꯥꯝ, ꯆꯦ ꯕꯦꯝ ꯆꯠꯈꯤꯗꯣꯔꯦ꯫ ꯕꯥꯏ꯫ ꯕꯥꯏ, ꯃꯊꯪꯗ ꯑꯃꯨꯛ ꯂꯥꯛꯑꯣ꯫ ꯏꯔꯦꯟ ꯑꯝꯇ ꯄꯣꯒꯦꯁꯦ, ꯄꯥꯄꯤ ꯇꯧꯍꯧꯒꯦ꯫ ꯑꯁ꯫ ꯋꯥ꯫ ꯍꯥꯎꯋꯦ꯫ ꯕꯥꯏ ꯇꯧ꯫ ꯍꯥꯎꯋꯦ꯫ ꯕꯥꯏ ꯇꯧ꯫ ꯏꯔꯦꯟ ꯕꯥꯏ ꯕꯥꯏ ꯇꯧꯔꯣ꯫ ꯕꯥꯏ꯫ ꯕꯥꯏ ꯕꯥꯏ꯫ ꯕꯥꯏ ꯇꯧ꯫ ꯁꯨꯃꯥꯏꯅꯅꯦ, ꯍꯥꯏ꯫ ꯆꯨꯞꯄꯒ ꯕꯥꯏ ꯇꯧꯗꯣꯏꯕ꯫ ꯕꯥꯏ ꯕꯥꯏ꯫ ꯑꯁ꯫ Happy birthday to you. Happy birthday. ꯃꯆꯨ ꯆꯪꯈꯣꯟꯗꯦ, ꯃꯆꯨ ꯆꯪꯈꯣꯟꯗꯦ꯫ ꯕꯥꯔꯗꯦ ꯒꯨꯝꯕ꯫ ꯃꯆꯨ ꯆꯪꯈꯣꯟꯗꯦ꯫ ꯌꯥꯔꯦ, ꯌꯥꯔꯦ, ꯌꯥꯔꯦ꯫ ꯏꯔꯦꯟꯗꯣ, ꯍꯩꯃꯥ, ꯖꯒꯣꯏ ꯁꯥꯔꯨꯁꯤ, ꯇꯥꯗꯤꯡꯗꯤꯡꯒꯤ ꯃꯅꯥꯛꯇ ꯆꯠꯄꯗꯣ ꯑꯩꯈꯣꯏꯅ꯫ ꯂꯥꯛꯑꯣ, ꯂꯥꯛꯑꯣ꯫ ꯏꯔꯦꯟ! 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 ꯏꯆꯥꯊꯣꯏꯕꯤ! ꯏꯆꯥꯊꯣꯏꯕꯤ! ꯌꯨꯝ ꯅꯛꯄ ꯍꯥꯏꯁꯦ ꯃꯌꯥꯝ, ꯒꯥꯔꯤ ꯃꯆꯥꯗ꯫ Happy birthday. ꯅꯛꯏꯗ ꯃꯌꯥꯝ, ꯑꯗꯨꯝ ꯌꯧꯔꯅꯤ꯫ ꯆꯣꯠꯄ ꯃꯥꯜꯂꯦ ꯒꯥꯔꯤ ꯊꯣꯡꯁꯦ꯫ ꯏꯪꯕꯩꯅꯦ, ꯂꯤꯛꯂꯥ ꯇꯥꯕꯩꯅꯦ꯫ ꯌꯥꯝ ꯅꯨꯡꯉꯥꯏꯕ ꯎꯠꯂꯛꯀꯦꯕꯀꯣ, ꯏꯔꯦꯟꯒꯤ ꯈꯨꯄꯨꯁꯦ ꯑꯝꯇ ꯌꯦꯡꯉꯣꯕ꯫ ꯑꯣ, ꯃꯥ ꯇꯣꯡꯗꯣꯔꯦ ꯈꯪꯕ꯫ ꯃꯉꯣꯟ ꯑꯣꯟꯁꯜꯂꯣ꯫ ꯏꯁ, ꯃꯣꯏ ꯈꯨꯄꯨꯁꯤꯗꯤ ꯃꯇꯥ ꯑꯃꯅꯤ, ꯏꯆꯟꯇꯣꯝꯕꯤ꯫ ꯅꯪ ꯁꯥꯎꯅꯤꯡꯕ꯭ꯔꯥ ꯍꯥꯏ? ꯑꯉꯥꯡ ꯅꯨꯡꯁꯤꯕꯅ ꯂꯣꯏꯔꯦ꯫ ꯏꯔꯦꯟ! ꯏꯔꯦꯟ! ꯆꯠꯂꯣ, ꯆꯠꯂꯣ꯫ ꯕꯥꯏ ꯕꯥꯏ꯫ ꯐꯖꯅ ꯇꯣꯡꯉꯨꯀꯣ꯫ ꯐꯖꯅ ꯆꯠꯂꯣꯍꯦ꯫ ꯐꯖꯅ ꯆꯠꯂꯣ, ꯒꯥꯔꯤ ꯇꯞꯅ ꯊꯧꯍꯦ꯫ ꯕꯥꯏ ꯕꯥꯏ꯫